ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯒꯤ ꯑꯞꯗꯦꯠꯇꯒꯤ ꯂꯧꯈꯠꯆꯔꯛꯀꯦ꯫ ꯂꯩꯕꯥꯛ ꯀꯟꯅꯕ ꯈꯣꯡꯖꯪꯂꯣꯏꯁꯤꯡꯗ ꯏꯔꯩꯆꯥꯅ ꯈꯨꯠ ꯊꯥꯖꯤꯜꯂꯒ ꯑꯣꯟꯁꯤꯜꯂꯗꯤ ꯀꯩꯗꯧꯔꯨꯅꯤ? ꯂꯩꯕꯥꯛꯁꯦ ꯑꯗꯨꯝ ꯀꯥꯏꯖꯔꯁꯅꯨꯗ꯫ ꯀꯪꯂꯩꯄꯥꯛ ꯑꯄꯨꯟꯕ ꯈꯣꯜꯂꯥꯎꯒꯤ ꯑꯞꯗꯦꯠꯇꯒꯤ ꯂꯧꯈꯠꯆꯔꯛꯀꯦ꯫ ꯍꯧꯖꯤꯛꯀꯤ ꯑꯞꯗꯦꯠꯇ ꯁꯦꯀ꯭ꯌꯨꯔꯤꯇꯤ ꯐꯣꯔꯁꯅ ꯇꯤꯌꯔ ꯒ꯭ꯌꯥꯁ ꯀꯥꯞꯄꯒ ꯇꯪꯈꯥꯏꯔꯛꯄꯗꯒꯤ ꯈꯣꯏꯁꯥꯎꯅꯔꯕ IDPꯁꯤꯡꯅ BSFꯀꯤ ꯒꯥꯔꯤ ꯊꯨꯒꯥꯏꯈ꯭ꯔꯦ꯫ ꯀꯪꯂꯩꯄꯥꯛ ꯑꯄꯨꯟꯕ ꯈꯣꯜꯂꯥꯎꯒꯤ ꯑꯞꯗꯦꯠꯇꯒꯤ ꯂꯧꯈꯠꯆꯔꯛꯀꯦ꯫ ꯍꯧꯖꯤꯛ ꯍꯧꯖꯤꯛ ꯗꯣꯂꯥꯏꯊꯥꯕꯤꯗ ꯁꯦꯀ꯭ꯌꯨꯔꯤꯇꯤ ꯐꯣꯔꯁꯅ ꯐꯨꯕꯗ IDP ꯑꯃ ꯈꯔ ꯊꯤꯅ ꯁꯣꯛꯂꯦ, ꯄꯨꯟꯅ ꯑꯍꯨꯝ ꯁꯣꯛꯂꯦ ꯍꯥꯏꯔꯤ꯫ ꯁꯥꯎꯗꯤ ꯑꯔꯥꯕꯤꯌꯥꯒꯤ ꯄꯨꯋꯥꯔꯤꯗ ꯑꯍꯥꯟꯕ ꯑꯣꯏꯅ ꯀ꯭ꯔꯥꯎꯟ ꯄ꯭ꯔꯤꯟꯁ ꯕꯤꯟ ꯁꯜꯃꯥꯟ ꯂꯩꯕꯥꯛ ꯁꯤꯟꯕ ꯊꯨꯡꯅ ꯌꯨ ꯑꯃꯗꯤ ꯕꯤꯌꯔꯒꯤ ꯅꯣꯡ ꯍꯩꯊꯅꯕꯒꯤ ꯊꯧꯔꯥꯡ ꯄꯥꯏꯈꯠꯈ꯭ꯔꯦ꯫ ꯁꯥꯎꯗꯤ ꯑꯔꯥꯕꯤꯌꯥꯒꯤ ꯄꯨꯋꯥꯔꯤꯗ ꯑꯍꯥꯟꯕ ꯑꯣꯏꯅ ꯀ꯭ꯔꯥꯎꯟ ꯄ꯭ꯔꯤꯟꯁ ꯕꯤꯟ ꯁꯜꯃꯥꯟꯅ ꯌꯨ ꯑꯃꯗꯤ ꯕꯤꯌꯔꯒꯤ ꯅꯣꯡ ꯂꯩꯕꯥꯛ ꯁꯤꯟꯕ ꯊꯨꯡꯅ ꯍꯩꯊꯅꯕꯒꯤ ꯊꯧꯔꯥꯡ ꯄꯥꯏꯈꯠꯈ꯭ꯔꯦ ꯍꯥꯏꯅ ꯔꯤꯄꯣꯔꯠ ꯑꯃꯅ ꯐꯣꯡꯗꯣꯔꯛꯂꯤ꯫ ꯔꯤꯄꯣꯔꯠ ꯑꯁꯤꯒꯤ ꯃꯇꯨꯡ ꯏꯟꯅ ꯁꯥꯎꯗꯤ ꯑꯔꯥꯕꯤꯌꯥ ꯍꯥꯏꯔꯤꯕ ꯂꯩꯕꯥꯛ ꯑꯁꯤꯗ ꯃꯄꯨꯡ ꯐꯥꯅ ꯑꯜꯀꯣꯍꯣꯜꯒꯤ ꯑꯊꯤꯡꯕ ꯊꯝꯗꯨꯅ ꯂꯥꯛꯈꯤꯕꯅꯤ꯫ ꯁꯨꯞꯅꯒꯤ ꯂꯩꯕꯥꯛ ꯑꯁꯤꯗ ꯂꯥꯛꯄ ꯐꯣꯔꯦꯟ ꯄꯣꯂꯤꯇꯤꯁꯤꯌꯟꯁꯤꯡꯒꯤ ꯑꯣꯏꯅ ꯑꯈꯟꯅꯅ ꯌꯨ ꯐꯪꯍꯟꯅꯕꯒꯤ ꯈꯨꯗꯣꯡꯆꯥꯕꯗꯤ ꯂꯩꯔꯛꯈꯤ, ꯑꯗꯨꯕꯨ ꯂꯩꯕꯥꯛ ꯑꯁꯤꯗ ꯂꯩꯕ ꯑꯃꯗꯤ ꯑꯇꯣꯞꯄ ꯂꯩꯕꯥꯛ ꯑꯃꯗꯒꯤ ꯂꯥꯛꯄ ꯃꯤꯆꯝ ꯑꯃꯅꯗꯤ ꯌꯨ ꯊꯛꯄꯒꯤ ꯈꯨꯗꯣꯡꯆꯥꯕ ꯄꯤꯗꯅ ꯂꯥꯛꯈꯤ꯫ ꯑꯗꯨꯕꯨ ꯃꯇꯝꯒꯤ ꯃꯇꯨꯡ ꯏꯟꯅ ꯁꯥꯎꯗꯤ ꯑꯔꯥꯕꯤꯌꯥꯗ ꯂꯩꯕ ꯄ꯭ꯔꯤꯃꯤꯌꯝ ꯔꯦꯖꯤꯗꯦꯟꯁꯀꯤ ꯀꯥꯔꯗ ꯄꯥꯏꯕ ꯃꯤꯑꯣꯏꯁꯤꯡ ꯅꯟ ꯃꯨꯁꯂꯤꯝꯁꯤꯡꯗ ꯌꯨ ꯂꯩꯕꯒꯤ ꯈꯨꯗꯣꯡꯆꯥꯕ ꯄꯤꯅꯕ ꯊꯧꯔꯥꯡꯂꯛꯈꯤꯕꯅꯤ꯫ ꯁꯥꯎꯗꯤ ꯑꯔꯥꯕꯤꯌꯥꯒꯤ ꯀ꯭ꯔꯥꯎꯟ ꯄ꯭ꯔꯤꯟꯁ ꯃꯣꯍꯝꯃꯗ ꯕꯤꯟ ꯁꯜꯃꯥꯟꯅ ꯂꯩꯕꯥꯛ ꯑꯁꯤꯗ ꯆꯠꯅꯗꯨꯅ ꯂꯥꯛꯄ ꯌꯨ ꯊꯤꯡꯕꯒꯤ ꯀꯥꯡꯂꯣꯟꯗ ꯆꯥꯎꯅ ꯁꯦꯝꯗꯣꯔꯛꯂꯤꯕ ꯑꯁꯤ ꯇꯨꯔꯤꯖꯝ ꯏꯟꯗꯁꯇ꯭ꯔꯤ ꯑꯃꯨꯛꯀ ꯍꯦꯟꯅ ꯆꯥꯎꯈꯠꯄ ꯉꯝꯅꯕ ꯍꯣꯠꯅꯔꯛꯄ ꯊꯧꯔꯥꯡꯁꯤꯡꯒꯤ ꯃꯅꯨꯡ ꯆꯟꯅ ꯂꯧꯈꯠꯂꯛꯄ ꯄꯣꯂꯤꯁꯤ ꯑꯃꯅꯤ꯫ ꯊꯧꯔꯥꯡ ꯑꯁꯤ ꯀ꯭ꯔꯥꯎꯟ ꯄ꯭ꯔꯤꯟꯁ ꯃꯣꯍꯝꯃꯗ ꯕꯤꯟ ꯁꯜꯃꯥꯟꯒꯤ ꯁꯥꯎꯗꯤ ꯑꯔꯥꯕꯤꯌꯥ ꯚꯤꯖꯟ 2030ꯒꯤ ꯃꯅꯨꯡ ꯆꯟꯅ ꯃꯥꯂꯦꯝꯒꯤ ꯈ꯭ꯋꯥꯏꯗꯒꯤ ꯃꯤꯌꯥꯝꯅ ꯄꯥꯝꯅꯕ ꯇꯨꯔꯤꯁ ꯁꯦꯟꯇꯔ ꯑꯃ ꯑꯣꯏꯅ ꯍꯣꯠꯅꯔꯛꯄꯅꯤ ꯍꯥꯏꯔꯤ꯫ ꯑꯗꯨꯕꯨ ꯍꯧꯖꯤꯛꯃꯛꯀꯤ ꯑꯣꯏꯅ ꯁꯥꯎꯗꯤ ꯑꯔꯥꯕꯤꯌꯥꯒꯤ ꯑꯣꯐꯤꯁꯤꯌꯦꯜꯒꯤ ꯃꯥꯏꯀꯩꯗꯒꯤ ꯆꯞ ꯆꯥꯅ ꯂꯥꯎꯊꯣꯔꯛꯄꯗꯤ ꯂꯩꯇ꯭ꯔꯤ꯫ ꯂꯥꯛꯂꯤꯕ ꯆꯍꯤ 2030 ꯐꯥꯎꯕꯒꯤ ꯃꯅꯨꯡꯗ ꯁꯥꯎꯗꯤ ꯑꯔꯥꯕꯤꯌꯥꯗ ꯂꯝ ꯀꯣꯏꯕ ꯂꯥꯛꯄ ꯃꯤꯒꯤ ꯃꯁꯤꯡ ꯑꯁꯤ ꯀ꯭ꯔꯣꯔ 15ꯔꯣꯝ ꯌꯧꯍꯟꯕ ꯉꯝꯅꯕ ꯍꯣꯠꯅꯔꯛꯄꯅꯤ꯫ ꯃꯁꯤꯒꯤꯗꯃꯛ ꯍꯧꯖꯤꯛꯇꯒꯤ ꯍꯧꯅ ꯀ꯭ꯔꯥꯎꯟ ꯄ꯭ꯔꯤꯟꯁ ꯃꯣꯍꯝꯃꯗ ꯕꯤꯟ ꯁꯜꯃꯥꯟꯅ ꯃꯥꯂꯦꯝꯒꯤ ꯈ꯭ꯋꯥꯏꯗꯒꯤ ꯐꯖꯕ ꯍꯣꯇꯦꯜ, ꯔꯤꯖꯣꯔꯠ, ꯑꯦꯟꯇꯔꯇꯦꯟꯃꯦꯟꯠꯀꯤ ꯄ꯭ꯔꯣꯖꯦꯛ ꯀꯌꯥ ꯁꯦꯝꯒꯠ ꯁꯥꯒꯠꯄꯒꯤ ꯊꯕꯛꯁꯨ ꯄꯥꯏꯈꯠꯄ ꯍꯧꯈ꯭ꯔꯦ꯫ ꯐꯅ ꯌꯥꯝꯅ ꯁꯦꯝꯒꯠ ꯁꯥꯒꯠꯆꯔꯕꯁꯨ ꯌꯨꯒꯤ ꯑꯊꯤꯡꯕ ꯂꯩꯕꯅ ꯗꯨꯕꯥꯏ, ꯑꯕꯨ ꯙꯥꯕꯤ ꯑꯃꯗꯤ ꯕꯍꯔꯤꯟꯅꯆꯤꯡꯕ ꯃꯐꯝꯒꯨꯝꯅ ꯁꯥꯎꯗꯤ ꯑꯔꯥꯕꯤꯌꯥ ꯃꯤꯌꯥꯝꯅ ꯄꯥꯝꯕ ꯃꯐꯝ ꯑꯃ ꯑꯣꯏꯕ ꯉꯝꯗꯅ ꯂꯥꯛꯈꯤꯕꯅꯤ ꯍꯥꯏꯔꯤ꯫ ꯁꯤꯖꯐꯥꯌꯔ ꯃꯅꯨꯡꯗ ꯏꯖꯔꯦꯜꯅ ꯒꯖꯥꯗ ꯑꯦꯇꯦꯛ 500 ꯆꯠꯊꯗꯨꯅ ꯃꯤꯆꯝ 342 ꯍꯥꯠꯈꯤ꯫ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯀꯤ ꯃꯤꯠꯌꯦꯡ ꯃꯈꯥꯗ ꯆꯍꯤ 2 ꯍꯦꯟꯅ ꯒꯖꯥꯗ ꯍꯃꯥꯁ ꯑꯃꯗꯤ ꯏꯖꯔꯦꯜꯒꯤ ꯃꯔꯛꯇ ꯁꯣꯛꯅꯈꯤꯕ ꯂꯥꯟ ꯁꯤꯖꯐꯥꯌꯔ ꯇꯧꯅꯈ꯭ꯔꯕ ꯃꯇꯨꯡꯗꯁꯨ ꯏꯖꯔꯦꯜꯅ ꯒꯖꯥꯗ ꯑꯦꯇꯦꯛ 500 ꯔꯣꯝ ꯆꯠꯊꯗꯨꯅ ꯒꯥꯖꯥꯒꯤ ꯃꯤꯆꯝ 342 ꯂꯣꯝ ꯍꯥꯠꯈꯤ ꯍꯥꯏꯅ ꯒꯥꯖꯥ ꯒꯚꯔꯟꯃꯦꯟꯠꯀꯤ ꯃꯦꯗꯤꯌꯥ ꯁꯦꯟꯇꯔꯅ ꯐꯣꯡꯗꯣꯔꯛꯈ꯭ꯔꯦ꯫ ꯔꯤꯄꯣꯔꯠ ꯑꯁꯤꯒꯤ ꯃꯇꯨꯡ ꯏꯟꯅ, ꯏꯖꯔꯦꯜꯅ ꯁꯤꯖꯐꯥꯌꯔ ꯃꯅꯨꯡꯗ ꯆꯠꯊꯔꯛꯈꯤꯕ ꯑꯦꯇꯦꯛ ꯑꯗꯨꯗ ꯅꯨꯄꯤ ꯑꯉꯥꯡ ꯀꯌꯥ ꯑꯃꯁꯨ ꯁꯤꯈꯤꯕꯅꯤ꯫ ꯍꯧꯖꯤꯛꯁꯨ ꯁꯤꯖꯐꯥꯌꯔꯕꯨ ꯆꯥꯎꯅ ꯁꯤꯡꯅꯔꯗꯨꯅ ꯏꯖꯔꯦꯜꯅ ꯒꯥꯖꯥꯗ ꯂꯥꯟꯗꯥꯕꯒꯤ ꯊꯕꯛ ꯂꯦꯞꯄ ꯂꯩꯇ꯭ꯔꯤ꯫ ꯒꯥꯖꯥꯗ ꯂꯩꯔꯤꯕ ꯃꯤꯆꯝꯁꯤꯡꯅ ꯍꯧꯖꯤꯛ ꯍꯧꯖꯤꯛ ꯑꯋꯥꯕ ꯆꯥꯎꯅ ꯃꯥꯌꯣꯛꯅꯕ ꯑꯁꯤꯒꯤ ꯇꯦꯛꯆꯥꯛ ꯄꯨꯝꯅꯃꯛ ꯏꯖꯔꯦꯜꯅ ꯄꯨꯒꯗꯕꯅꯤ꯫ ꯂꯣꯏꯅꯅ ꯁꯤꯖꯐꯥꯌꯔ ꯃꯅꯨꯡꯗ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯅ ꯑꯦꯇꯦꯛ ꯆꯠꯊꯍꯜꯂꯛꯂꯤꯕ ꯑꯁꯤ ꯌꯦꯡꯂꯒ ꯃꯍꯥꯛꯀꯤ ꯃꯊꯛꯇ ꯑꯦꯛꯁꯟ ꯂꯧꯈꯠꯀꯗꯕꯅꯤ ꯍꯥꯏꯅꯁꯨ ꯗꯤꯃꯥꯟ ꯇꯧꯅꯔꯛꯈ꯭ꯔꯦ ꯍꯥꯏꯔꯤ꯫ ꯐꯤꯅꯨꯡꯒꯤ ꯍꯛꯆꯥꯡ ꯃꯄꯥꯡꯒꯜ ꯁꯣꯟꯊꯔꯛꯄꯒꯤ ꯃꯔꯨꯑꯣꯏꯕ ꯃꯔꯝ ꯈꯔꯒꯤ ꯃꯇꯥꯡꯗ ꯈꯪꯃꯤꯟꯅꯁꯤ꯫ ꯐꯤꯅꯨꯡꯒꯤ ꯍꯛꯆꯥꯡ ꯃꯄꯥꯡꯒꯜ ꯁꯣꯟꯊꯔꯛꯂꯕ ꯃꯤꯑꯣꯏꯁꯤꯡꯅ ꯑꯌꯥꯝꯕ ꯃꯇꯝꯗ ꯍꯛꯆꯥꯡ ꯂꯦꯡ ꯑꯣꯠꯄꯒꯤ ꯊꯕꯛ ꯇꯧꯕꯒ ꯂꯣꯏꯅꯅ ꯆꯥꯡ ꯅꯥꯏꯕ ꯍꯛꯆꯥꯡ ꯁꯥꯖꯦꯜ ꯇꯧꯔꯕꯗꯤ ꯌꯥꯝꯅ ꯆꯥꯎꯅ ꯀꯥꯟꯅꯕ ꯐꯪꯒꯅꯤ ꯍꯥꯏꯕ ꯁ꯭ꯇꯗꯤ ꯑꯃꯗꯒꯤ ꯈꯪꯂꯦ꯫ ꯄꯣꯔꯇꯨꯒꯜꯗ ꯂꯩꯕ ꯌꯨꯅꯤꯚꯔꯁꯤꯇꯤ ꯑꯣꯐ ꯄꯣꯔꯇꯣꯒꯤ ꯗꯥꯛꯇꯔ ꯑꯦꯟꯗ꯭ꯔꯤ ꯁꯤꯜꯚꯥꯅ ꯂꯨꯆꯤꯡꯗꯨꯅ ꯆꯠꯊꯈꯤꯕ ꯁ꯭ꯇꯗꯤ ꯑꯃꯒꯤ ꯔꯤꯄꯣꯔꯠꯅ ꯍꯥꯏꯈꯤ, ꯃꯁꯥꯒꯤ ꯆꯍꯤ 20 ꯑꯃꯁꯨꯡ 30ꯒꯤ ꯃꯅꯨꯡꯗ ꯂꯩꯕ ꯅꯨꯄꯥ ꯆꯥꯗ 4 ꯑꯃꯁꯨꯡ ꯆꯍꯤ 70 ꯁꯨꯔꯕ ꯅꯨꯄꯥ ꯆꯥꯗ 37 ꯐꯤꯅꯨꯡꯒꯤ ꯍꯛꯆꯥꯡ ꯁꯣꯟꯊꯔꯛꯄꯒꯤ ꯈꯨꯗꯣꯡꯆꯥꯗꯕ ꯃꯥꯌꯣꯛꯅꯔꯤ꯫ ꯏꯔꯦꯛꯇꯥꯏꯜ ꯗꯤꯁꯐꯪꯁꯟ, ED ꯍꯥꯏꯅ ꯈꯪꯅꯕ ꯊꯧꯑꯣꯡ ꯑꯁꯤꯅ ꯌꯨꯝꯕꯥꯜ ꯄꯨꯟꯁꯤꯗ ꯑꯀꯥꯏꯕ ꯊꯣꯛꯍꯟꯕꯒ ꯂꯣꯏꯅꯅ ꯏꯃꯨꯡ ꯃꯍꯤ ꯂꯥꯡꯅꯕꯒꯤ ꯃꯔꯝ ꯑꯣꯏꯍꯜꯂꯤ꯫ ꯔꯤꯁꯔꯆꯔꯁꯤꯡꯅ ꯀꯨꯝꯖꯥ 2004ꯗꯒꯤ ꯀꯨꯝꯖꯥ 2013 ꯐꯥꯎꯕ ꯃꯁꯥꯒꯤ ꯆꯍꯤ 43ꯗꯒꯤꯅ ꯆꯍꯤ 69 ꯐꯥꯎꯕꯒꯤ ꯃꯅꯨꯡꯗ ꯂꯩꯕ ꯅꯨꯄꯥ 505ꯗ ꯁ꯭ꯇꯗꯤ ꯑꯃ ꯆꯠꯊꯈꯤ꯫ ꯍꯥꯏꯔꯤꯕ ꯃꯤꯑꯣꯏꯁꯤꯡ ꯑꯗꯨꯒꯤ ꯃꯅꯨꯡꯗ ꯃꯤꯑꯣꯏ 292ꯕꯨ ꯆꯥꯡ ꯅꯥꯏꯅ ꯍꯛꯆꯥꯡ ꯁꯥꯖꯦꯜ ꯇꯧꯍꯟꯕꯒ ꯂꯣꯏꯅꯅ ꯑꯇꯣꯞꯄ 213 ꯑꯗꯨꯗꯤ ꯃꯈꯜ ꯑꯃꯠꯇꯒꯤ ꯍꯛꯆꯥꯡ ꯁꯥꯖꯦꯜ ꯇꯧꯍꯜꯂꯝꯗꯦ꯫ International Index of Erectile Function ꯁꯤꯖꯤꯟꯅꯔꯒ ꯆꯥꯡꯗꯝꯅꯕ ꯃꯇꯝꯗ ꯆꯥꯡ ꯅꯥꯏꯅ ꯍꯛꯆꯥꯡ ꯁꯥꯖꯦꯜ ꯇꯧꯕ ꯀꯥꯡꯕꯨ ꯑꯗꯨ ꯐꯤꯅꯨꯡꯒꯤ ꯍꯛꯆꯥꯡ ꯃꯄꯥꯡꯒꯜ ꯀꯟꯈꯠꯂꯛꯄ ꯊꯦꯡꯅꯈꯤ꯫ ꯃꯤꯅꯦꯁꯣꯇꯥꯒꯤ ꯔꯣꯆꯦꯁꯇꯔꯗ ꯃꯥꯌꯣ ꯀ꯭ꯂꯤꯅꯤꯛꯇ ꯑꯦꯟꯗ꯭ꯔꯣꯂꯣꯖꯤ ꯑꯃꯁꯨꯡ ꯃꯦꯜ ꯏꯟꯐꯔꯇꯤꯂꯤꯇꯤꯒꯤ ꯃꯀꯣꯛ ꯑꯣꯏꯅ ꯂꯩꯕ ꯗꯥꯛꯇꯔ ꯂꯦꯟꯗꯟ ꯁ꯭ꯇ꯭ꯔꯣꯁꯅ ꯍꯥꯏꯈꯤ ꯃꯗꯨꯗꯤ ꯐꯤꯅꯨꯡꯒꯤ ꯍꯛꯆꯥꯡ ꯃꯄꯥꯡꯒꯜ ꯀꯟꯈꯠꯍꯟꯅꯕ ꯂꯥꯌꯦꯡ ꯆꯠꯊꯕꯗ ꯍꯤꯗꯥꯛ ꯂꯥꯡꯊꯛ ꯊꯥꯕꯒꯤ ꯃꯊꯛꯇ ꯍꯛꯆꯥꯡ ꯁꯥꯖꯦꯜ ꯇꯧꯕꯁꯨ ꯃꯔꯨꯑꯣꯏꯕ ꯄꯥꯝꯕꯩ ꯑꯃ ꯑꯣꯏꯅ ꯁꯤꯖꯤꯟꯅꯐꯝ ꯊꯣꯛꯏ꯫ ꯍꯤꯗꯥꯛ ꯂꯥꯡꯊꯛ ꯊꯥꯕ ꯈꯛꯇꯅ ꯀꯥꯟꯅꯕ ꯐꯪꯂꯛꯇ꯭ꯔꯕ ꯃꯇꯝꯗ ꯆꯥꯡ ꯅꯥꯏꯅ ꯍꯛꯆꯥꯡ ꯁꯥꯖꯦꯜ ꯇꯧꯍꯟꯕꯒꯤ ꯇꯉꯥꯏꯐꯗꯕ ꯂꯩ꯫ ꯏꯝꯄꯣꯇꯦꯟꯁ ꯅꯠꯇ꯭ꯔꯒ ꯏꯔꯦꯛꯇꯥꯏꯜ ꯐꯪꯁꯟ ꯍꯥꯏꯅꯁꯨ ꯈꯪꯅꯕ ꯐꯤꯟꯅꯨꯡꯒꯤ ꯍꯛꯆꯥꯡ ꯃꯄꯥꯡꯒꯜ ꯁꯣꯟꯊꯔꯛꯄꯒꯤ ꯊꯧꯑꯣꯡꯅ ꯌꯨꯝꯕꯥꯟ ꯄꯨꯟꯁꯤꯗ ꯆꯥꯎꯅ ꯑꯀꯥꯏꯕ ꯊꯣꯛꯍꯟꯕꯒ ꯂꯣꯏꯅꯅ ꯃꯇꯩ ꯃꯅꯥꯎꯒꯤ ꯃꯔꯤꯗ ꯑꯀꯥꯏꯕ ꯊꯣꯛꯍꯜꯂꯤ꯫ ꯄꯨꯝꯅꯃꯛ ꯑꯁꯤꯒꯤ ꯃꯊꯛꯇ, ꯏꯔꯦꯛꯇꯥꯏꯜ ꯗꯤꯁꯐꯪꯁꯟ ꯍꯥꯏꯕꯁꯤ ꯍꯥꯔꯠ ꯗꯤꯖꯤꯖꯀꯤ ꯃꯔꯨꯑꯣꯏꯕ ꯔꯤꯁ꯭ꯛ ꯐꯦꯛꯇꯔꯅꯤ꯫ ꯐꯤꯟꯅꯨꯡꯒꯤ ꯍꯛꯆꯥꯡ ꯃꯄꯥꯡꯒꯜ ꯀꯟꯕ ꯍꯥꯏꯕꯁꯤꯗ ꯕ꯭ꯔꯦꯟ, ꯍꯣꯔꯃꯣꯟ, ꯄꯨꯛꯅꯤꯡ ꯋꯥꯈꯜ, ꯅꯔꯚ, ꯃꯁꯜ ꯑꯃꯁꯨꯡ ꯏ ꯎꯇꯣꯡꯁꯤꯡꯅ ꯃꯔꯨꯑꯣꯏꯕ ꯊꯧꯗꯥꯡ ꯂꯧꯏ꯫ ꯍꯥꯏꯔꯤꯕ ꯃꯌꯥꯝ ꯑꯁꯤꯒꯤ ꯃꯅꯨꯡꯗ ꯑꯃꯨꯛꯇꯪ ꯁꯣꯏꯔꯛꯄꯗ ꯐꯤꯟꯅꯨꯡꯒꯤ ꯍꯛꯆꯥꯡ ꯃꯄꯥꯡꯒꯜ ꯁꯣꯟꯊꯔꯛꯏ꯫ ꯄꯨꯛꯅꯤꯡ ꯋꯥꯈꯜ ꯋꯥꯕꯒꯤ ꯊꯧꯑꯣꯡꯅ ꯏꯔꯦꯛꯇꯥꯏꯜ ꯗꯤꯁꯐꯪꯁꯟꯒꯤ ꯐꯤꯚꯝ ꯍꯦꯟꯖꯤꯜꯍꯜꯂꯤ꯫ ꯀꯔꯤꯒꯨꯝꯕ ꯃꯇꯝꯗ ꯐꯤꯖꯤꯀꯦꯜ ꯑꯃꯁꯨꯡ ꯁꯥꯏꯀꯣꯂꯣꯖꯤꯀꯦꯜ ꯑꯣꯏꯕ ꯃꯔꯝꯅ ꯄꯨꯜꯂꯒ ꯐꯤꯟꯅꯨꯡꯒꯤ ꯍꯛꯆꯥꯡ ꯃꯄꯥꯡꯒꯜ ꯁꯣꯟꯊꯍꯜꯂꯛꯄ ꯌꯥꯎꯏ꯫ ꯑꯌꯥꯝꯕ ꯃꯇꯝꯗ ꯐꯤꯖꯤꯀꯦꯜ ꯑꯣꯏꯕ ꯃꯔꯝꯅ ꯏꯔꯦꯛꯇꯥꯏꯜ ꯗꯤꯁꯐꯪꯁꯟ ꯑꯣꯏꯍꯜꯂꯛꯄꯅꯤ꯫ ꯃꯔꯨ ꯑꯣꯏꯕ ꯃꯔꯝꯁꯤꯡꯗꯤ ꯍꯥꯔꯠ ꯗꯤꯖꯤꯖ, ꯏ ꯎꯇꯣꯡ ꯐꯨꯟꯕ, ꯀꯣꯂꯦꯁꯇꯦꯔꯣꯜ ꯋꯥꯡꯕ, ꯕ꯭ꯂꯗ ꯄ꯭ꯔꯦꯁꯔ ꯋꯥꯡꯕ, diabetes, obesity, metabolic syndrome, Parkinson's, multiple sclerosis, Peyronie's disease, ꯑꯈꯟꯅꯕ ꯍꯤꯗꯥꯛ ꯂꯥꯡꯊꯛ ꯈꯔ ꯆꯥꯕ, ꯍꯤꯗꯥꯛ ꯃꯅꯥꯒꯤ ꯄꯣꯠꯂꯝ ꯁꯤꯖꯤꯟꯅꯕ, ꯌꯨ ꯊꯛꯄ, ꯁ꯭ꯂꯤꯞ ꯗꯤꯁꯑꯣꯔꯗꯔ, ꯄ꯭ꯔꯣꯁꯇꯦꯠ ꯀꯦꯟꯁꯔ ꯅꯠꯇ꯭ꯔꯒ ꯄ꯭ꯔꯣꯁꯇꯦꯠ ꯆꯥꯎꯊꯣꯛꯄꯒꯤ ꯂꯥꯌꯦꯡ ꯆꯠꯊꯕ, ꯄꯦꯜꯚꯤꯛ ꯑꯦꯔꯤꯌꯥ ꯅꯠꯇ꯭ꯔꯒ ꯁ꯭ꯄꯥꯏꯅꯦꯜ ꯀꯣꯔꯗꯇ ꯁꯣꯛꯈꯤꯕ ꯑꯁꯤꯅꯆꯤꯡꯕꯅꯤ꯫ ꯁꯥꯏꯀꯣꯂꯣꯖꯤꯀꯦꯜ ꯑꯣꯏꯕ ꯃꯔꯝꯁꯤꯡꯗꯤ ꯗꯤꯄ꯭ꯔꯦꯁꯟ, ꯑꯦꯟꯖꯥꯏꯇꯤ, ꯁ꯭ꯇ꯭ꯔꯦꯁ ꯑꯃꯁꯨꯡ ꯔꯤꯂꯦꯁꯟꯁꯤꯞ ꯄ꯭ꯔꯣꯕ꯭ꯂꯦꯝꯅꯤ꯫ ꯑꯦꯟꯇꯤꯗꯤꯄ꯭ꯔꯦꯁꯟ, ꯑꯦꯟꯇꯤꯍꯤꯁꯇꯥꯃꯤꯟ ꯅꯠꯇ꯭ꯔꯒ ꯕ꯭ꯂꯗ ꯄ꯭ꯔꯦꯁꯔ ꯋꯥꯡꯕ ꯑꯃꯁꯨꯡ ꯆꯩꯅꯥꯈꯣꯜ ꯍꯟꯊꯍꯟꯅꯕ ꯍꯤꯗꯥꯛ ꯆꯥꯕꯅꯁꯨ ꯐꯤꯟꯅꯨꯡꯒꯤ ꯍꯛꯆꯥꯡ ꯃꯄꯥꯡꯒꯜ ꯁꯣꯟꯊꯍꯜꯂꯤ꯫ ꯃꯇꯝ ꯁꯥꯡꯅ ꯗ꯭ꯔꯒ ꯑꯃꯁꯨꯡ ꯌꯨ ꯁꯤꯖꯤꯟꯅꯕ ꯅꯠꯇ꯭ꯔꯒ ꯃꯇꯝ ꯁꯥꯡꯅ ꯁꯥꯏꯀꯜ ꯊꯧꯕꯅꯁꯨ ꯏꯒꯤ ꯏꯆꯦꯜꯗ ꯑꯀꯥꯏꯕ ꯊꯣꯛꯍꯟꯕ ꯃꯔꯝꯅ ꯏꯔꯦꯛꯇꯥꯏꯜ ꯗꯤꯁꯐꯪꯁꯟ ꯑꯣꯏꯍꯜꯂꯛꯏ꯫ ꯑꯌꯥꯝꯕ ꯃꯇꯝꯗ ꯄꯨꯟꯁꯤ ꯃꯍꯤꯡ ꯁꯣꯏꯕ ꯅꯠꯇ꯭ꯔꯒ ꯆꯥꯛꯆꯥ ꯌꯨꯊꯛ ꯁꯣꯏꯕꯅ ꯐꯤꯟꯅꯨꯡꯒꯤ ꯍꯛꯆꯥꯡ ꯃꯄꯥꯡꯒꯜ ꯁꯣꯟꯊꯔꯛꯄꯅꯤ꯫ ꯀꯅꯥꯒꯨꯝꯕ ꯃꯩꯈꯨ ꯁꯤꯖꯤꯟꯅꯕ ꯃꯤꯑꯣꯏꯁꯤꯡꯅ ꯈꯨꯗꯛꯇ ꯍꯩꯅꯕꯤ ꯑꯁꯤ ꯊꯥꯗꯣꯛꯀꯗꯕꯅꯤ꯫ ꯈꯨꯗꯛꯇ ꯃꯩꯈꯨ ꯁꯤꯖꯤꯟꯅꯕꯒꯤ ꯍꯩꯅꯕꯤ ꯊꯥꯗꯣꯛꯄ ꯉꯝꯗ꯭ꯔꯕꯗꯤ, ꯆ꯭ꯋꯤꯡꯒꯝ ꯅꯠꯇ꯭ꯔꯒ ꯂꯣꯖꯦꯟꯖꯦꯁꯀꯨꯝꯕ ꯅꯤꯀꯣꯇꯤꯟ ꯔꯤꯄ꯭ꯂꯦꯁꯃꯦꯟꯠꯀꯤ ꯃꯇꯦꯡ ꯂꯧꯅꯕ ꯍꯣꯠꯅꯒꯗꯕꯅꯤ꯫ ꯃꯗꯨ ꯐꯥꯎꯕꯗ ꯀꯥꯟꯅꯕ ꯐꯪꯗ꯭ꯔꯕꯗꯤ ꯗꯣꯛꯇꯔꯒ ꯇꯥꯟꯅꯗꯨꯅ ꯃꯩꯈꯨ ꯁꯤꯖꯤꯟꯅꯕꯒꯤ ꯍꯩꯅꯕꯤ ꯊꯥꯗꯣꯛꯄ ꯉꯝꯅꯕ ꯍꯤꯗꯥꯛ ꯂꯥꯡꯊꯛ ꯆꯥꯒꯗꯕꯅꯤ꯫ ꯍꯛꯆꯥꯡꯒꯤ ꯑꯔꯨꯝꯕ ꯍꯦꯜꯂꯕꯗꯤ ꯐꯤꯟꯅꯨꯡꯒꯤ ꯍꯛꯆꯥꯡ ꯃꯄꯥꯡꯒꯜ ꯁꯣꯟꯊꯔꯛꯏ꯫ ꯃꯔꯝ ꯑꯗꯨꯅ ꯆꯥꯡ ꯅꯥꯏꯅ ꯍꯛꯆꯥꯡ ꯁꯥꯖꯦꯜ ꯇꯧꯗꯨꯅ ꯍꯛꯆꯥꯡꯒꯤ ꯑꯔꯨꯝꯕ ꯍꯟꯊꯍꯟꯅꯕ ꯍꯣꯠꯅꯒꯗꯕꯅꯤ꯫ ꯍꯛꯆꯥꯡ ꯁꯥꯖꯦꯜ ꯇꯧꯕꯅ ꯑꯔꯨꯝꯕ ꯍꯟꯊꯍꯟꯕꯗ ꯅꯠꯇꯅ ꯏꯒꯤ ꯏꯆꯦꯜ ꯐꯒꯠꯍꯜꯂꯤ ꯑꯃꯁꯨꯡ ꯁ꯭ꯇ꯭ꯔꯦꯁ ꯍꯟꯊꯍꯜꯂꯤ꯫ ꯀꯅꯥꯒꯨꯝꯕꯅ ꯗ꯭ꯔꯒ ꯁꯤꯖꯤꯟꯅꯕ ꯅꯠꯇ꯭ꯔꯒ ꯌꯨ ꯊꯛꯄ ꯇꯥꯔꯕꯗꯤ ꯍꯛꯆꯥꯡꯒꯤ ꯀꯌꯥꯠ ꯑꯌꯥꯝꯕ ꯁꯣꯛꯍꯟꯕꯒ ꯂꯣꯏꯅꯅ ꯐꯤꯟꯅꯨꯡꯒꯤ ꯍꯛꯆꯥꯡ ꯃꯄꯥꯡꯒꯜ ꯁꯣꯟꯊꯍꯜꯂꯤ꯫ ꯃꯔꯝ ꯑꯗꯨꯅ ꯗ꯭ꯔꯒ ꯁꯤꯖꯤꯟꯅꯕ ꯑꯃꯁꯨꯡ ꯌꯨ ꯊꯛꯄꯒꯤ ꯍꯩꯅꯕꯤ ꯊꯥꯗꯣꯛꯅꯕ ꯃꯇꯝ ꯆꯥꯅ ꯂꯥꯌꯦꯡꯒꯗꯕꯅꯤ꯫ ꯃꯇꯩ ꯃꯅꯥꯎꯒꯤ ꯃꯔꯤꯗ ꯑꯀꯥꯏꯕ ꯂꯥꯛꯂꯕꯗꯤ ꯃꯦꯔꯤꯖ ꯀꯥꯎꯟꯁꯦꯂꯔ ꯑꯃꯒꯤ ꯃꯇꯦꯡ ꯂꯧꯔꯒ ꯃꯔꯤ ꯐꯒꯠꯍꯟꯅꯕ ꯍꯣꯠꯅꯕꯒꯤ ꯇꯉꯥꯏ ꯐꯗꯕ ꯂꯩ꯫ ꯏꯔꯦꯛꯇꯥꯏꯜ ꯗꯤꯁꯐꯪꯁꯟꯅ ꯉꯥꯛꯊꯣꯛꯅꯕꯒꯤ ꯃꯇꯥꯡꯗ ꯈ꯭ꯋꯥꯏꯗꯒꯤ ꯐꯕ ꯄꯥꯝꯕꯩꯗꯤ ꯄꯨꯟꯁꯤ ꯃꯍꯤꯡ ꯁꯦꯝꯗꯣꯛꯇꯨꯅ ꯃꯆꯤ ꯑꯣꯏꯕ ꯆꯤꯟꯖꯥꯛ ꯃꯆꯜ ꯁꯨꯅ ꯆꯥꯕꯒ ꯂꯣꯏꯅꯅ ꯍꯛꯆꯥꯡ ꯁꯥꯖꯦꯜ ꯇꯧꯕꯅꯤ꯫ ꯗꯥꯏꯕꯦꯇꯤꯁ, ꯍꯥꯔꯠ ꯗꯤꯖꯤꯖ ꯑꯃꯁꯨꯡ ꯑꯇꯩ ꯀ꯭ꯔꯣꯅꯤꯛ ꯗꯤꯖꯤꯖꯅ ꯅꯥꯔꯕ ꯃꯤꯑꯣꯏꯁꯤꯡꯅ ꯗꯣꯛꯇꯔꯒ ꯆꯥꯡ ꯅꯥꯏꯅ ꯇꯥꯟꯅꯗꯨꯅ ꯑꯅꯥꯕꯒꯤ ꯐꯤꯕꯝ ꯍꯦꯟꯖꯤꯜꯂꯛꯇꯅꯕ ꯍꯣꯠꯅꯒꯗꯕꯅꯤ꯫ ꯃꯤꯅꯦꯁꯣꯇꯥꯒꯤ ꯔꯣꯆꯦꯁꯇꯔꯗ ꯂꯩꯕ ꯃꯥꯌꯣ ꯀ꯭ꯂꯤꯅꯤꯛꯇ ꯑꯦꯟꯗ꯭ꯔꯣꯂꯣꯖꯤ ꯑꯃꯁꯨꯡ ꯃꯦꯜ ꯏꯟꯐꯔꯇꯤꯂꯤꯇꯤꯒꯤ ꯃꯀꯣꯛ ꯑꯣꯏꯅ ꯂꯩꯕ ꯗꯣꯛꯇꯔ ꯂꯦꯟꯗꯟ ꯁ꯭ꯇ꯭ꯔꯣꯁꯅ ꯍꯥꯏꯈꯤ, ꯍꯤꯗꯥꯛ ꯂꯥꯡꯊꯛ ꯆꯥꯕꯒꯤ ꯃꯊꯛꯇ ꯆꯥꯡ ꯅꯥꯏꯅ ꯍꯛꯆꯥꯡ ꯁꯥꯖꯦꯜ ꯇꯧꯕꯅ ꯍꯤꯔꯝ ꯀꯌꯥꯗ ꯀꯥꯟꯅꯕ ꯄꯤ꯫ ꯆꯥꯡ ꯅꯥꯏꯅ ꯍꯛꯆꯥꯡ ꯁꯥꯖꯦꯜ ꯇꯧꯕꯒ ꯂꯣꯏꯅꯅ ꯃꯆꯤ ꯑꯣꯏꯕ ꯆꯤꯟꯖꯥꯛ ꯃꯆꯜ ꯁꯨꯅ ꯆꯥꯔꯕꯗꯤ ꯄꯨꯟꯁꯤ ꯃꯍꯤꯡꯒ ꯃꯔꯤ ꯂꯩꯅꯕ ꯂꯥꯏꯅꯥ ꯀꯌꯥꯗꯒꯤ ꯉꯥꯛꯊꯣꯛꯄ ꯉꯝꯃꯤ꯫ ꯆꯍꯤ ꯌꯥꯝꯁꯤꯜꯂꯛꯂꯕ ꯃꯤꯑꯣꯏꯁꯤꯡ ꯈꯛꯇ ꯅꯠꯇꯅ ꯅꯍꯥ ꯑꯣꯏꯔꯤꯕ ꯃꯤꯑꯣꯏ ꯀꯌꯥꯁꯨ ꯐꯤꯅꯨꯡꯒꯤ ꯍꯛꯆꯥꯡ ꯃꯄꯥꯡꯒꯜ ꯁꯣꯟꯊꯔꯛꯄꯒꯤ ꯈꯨꯗꯣꯡꯆꯥꯗꯕ ꯃꯥꯌꯣꯛꯅꯔꯤ꯫ ꯃꯔꯝ ꯑꯗꯨꯅ ꯃꯤꯄꯨꯝ ꯈꯨꯗꯤꯡꯃꯛ ꯆꯥꯡ ꯅꯥꯏꯅ ꯍꯛꯆꯥꯡ ꯁꯥꯖꯦꯜ ꯇꯧꯕ ꯌꯥꯝꯅ ꯇꯉꯥꯏ ꯐꯗꯦ꯫